ꯑꯛꯕꯔ ꯑꯃꯗꯤ ꯕꯤꯔꯕꯜꯒꯤ ꯋꯥꯔꯤ ꯄꯥꯔꯠ 5꯫ ꯑꯍꯥꯟꯕꯒꯤ ꯄꯥꯔꯠꯁꯤꯡ ꯌꯦꯡꯗ꯭ꯔꯤꯕ ꯇꯥꯔꯒꯗꯤ ꯗꯦꯁꯀ꯭ꯔꯤꯞꯁꯟꯗ ꯂꯤꯡꯛ ꯄꯤꯖꯔꯤ, ꯃꯗꯨꯗ ꯆꯠꯂꯒ ꯌꯦꯡꯕꯤꯕ ꯌꯥꯒꯅꯤ꯫ ꯉꯁꯤꯒꯤ ꯄꯥꯔꯠ ꯑꯁꯤꯒꯤ ꯑꯍꯥꯟꯕ ꯋꯥꯔꯤ, ꯒꯥꯙꯥ ꯃꯔꯤꯒꯤ ꯄꯣꯠꯂꯨꯝ꯫ ꯅꯣꯡꯃ ꯑꯛꯕꯔ ꯑꯃꯗꯤ ꯃꯥꯒꯤ ꯃꯟꯇ꯭ꯔꯤ ꯈꯔ ꯀꯣꯏꯕ ꯊꯣꯔꯛꯈꯤ꯫ ꯌꯃꯨꯅꯥ ꯇꯨꯔꯦꯜꯒꯤ ꯇꯣꯔꯕꯥꯟꯗꯅꯤ꯫ ꯅꯨꯃꯤꯠ ꯑꯗꯣ ꯐꯖꯅ ꯁꯥꯔꯝꯃꯤ꯫ ꯌꯃꯨꯅꯥ ꯇꯨꯔꯦꯜ ꯅꯤꯡꯊꯤꯖꯅ ꯆꯦꯟꯊꯔꯤ ꯑꯃꯁꯨꯡ ꯃꯗꯨꯒꯤ ꯑꯔꯨꯕ ꯑꯃꯗꯤ ꯑꯏꯪꯕ ꯏꯁꯤꯡꯗꯨꯗ ꯃꯤ ꯀꯌꯥ ꯏꯔꯨꯖꯔꯤ꯫ ꯃꯐꯝ ꯈꯔꯗ ꯎꯆꯦꯛ ꯋꯥꯌꯥꯁꯨ ꯏꯔꯨꯅꯔꯤ꯫ ꯃꯐꯝ ꯑꯃꯗ ꯖꯪꯒꯜꯒꯤ ꯁꯥ ꯀꯩ ꯁꯥꯃꯨꯅꯆꯤꯡꯕ ꯏꯔꯨꯅꯔꯤ꯫ ꯅꯨꯃꯤꯠꯇꯨ ꯌꯥꯝꯅ ꯁꯥꯕꯅ ꯃꯤ ꯈꯨꯗꯤꯡ ꯑꯏꯪꯕ ꯏꯁꯤꯡ ꯎꯕ ꯌꯥꯗꯦ, ꯆꯣꯡꯊꯕꯒꯤ, ꯏꯔꯨꯖꯕꯒꯤ꯫ ꯃꯐꯝ ꯈꯔ ꯆꯠꯂꯒ ꯕꯥꯗꯁꯥ ꯑꯛꯕꯔꯅ ꯕꯤꯔꯕꯜꯗ ꯍꯥꯏꯔꯛꯈꯤ, "ꯉꯝꯗ꯭ꯔꯦ ꯈꯥꯡꯕ, ꯁꯥꯕ ꯍꯦꯟꯖꯤꯜꯂꯛꯂꯦ, ꯏꯔꯨꯖꯔꯁꯤ ꯕꯤꯔꯕꯜ꯫" ꯕꯤꯔꯕꯜꯅ ꯌꯥꯗꯦ, "ꯉꯥꯛꯄꯤꯒꯅꯤ ꯏꯅꯤꯡꯊꯧ, ꯑꯩꯗꯤ ꯌꯨꯝꯗꯒꯤ ꯂꯨꯖꯔꯒ ꯂꯥꯛꯄꯒꯤ ꯍꯩꯅꯕꯤ ꯊꯝꯖꯩ, ꯅꯨꯡꯇꯤꯒꯤ ꯅꯨꯃꯤꯠ ꯊꯣꯛꯇ꯭ꯔꯤꯉꯩ ꯃꯥꯡꯗ ꯏꯔꯨꯖꯩ, ꯃꯔꯝ ꯑꯗꯨꯅ ꯑꯩ ꯂꯨꯖꯔꯔꯣꯏ꯫" ꯑꯛꯕꯔꯅ ꯍꯥꯏ, "ꯑꯗꯨ ꯑꯣꯏꯔꯕꯁꯨ ꯉꯥꯏꯍꯥꯛ ꯏꯔꯣꯏꯕꯒꯤ ꯑꯣꯏꯅ ꯀꯨꯝꯊꯁꯤ꯫" ꯕꯤꯔꯕꯜꯅ ꯍꯥꯏꯔꯛꯈꯤ, "ꯍꯨꯖꯨꯔ, ꯑꯩꯅ ꯃꯁꯤꯗ ꯏꯔꯨꯖꯒꯅꯤ ꯈꯜꯂꯝꯂꯕꯗꯤ ꯐꯤ ꯍꯣꯡꯕꯒꯤ ꯀꯥꯗꯨꯁꯨ ꯄꯨꯔꯛꯄ ꯌꯥꯔꯝꯃꯤꯗꯣ꯫" ꯀꯨꯝꯊꯔꯒꯦ ꯇꯧꯔꯛꯄꯗ ꯃꯟꯇ꯭ꯔꯤ ꯑꯃꯅ ꯍꯥꯏꯔꯛꯈꯤ, "ꯃꯍꯥꯔꯥꯖ, ꯃꯁꯤꯗ ꯅꯠꯇꯦ, ꯑꯆꯤꯛꯄ ꯃꯐꯝꯗ ꯂꯨꯖꯔꯨꯁꯤ, ꯅꯍꯥꯛꯄꯨ ꯃꯤꯅ ꯎꯕ ꯐꯪꯗꯅꯕ꯫" ꯑꯛꯕꯔꯅ ꯍꯥꯏꯔꯛꯈꯤ, "ꯅꯪ ꯑꯩꯕꯨ ꯅꯤꯡꯊꯧ ꯑꯃꯅꯤ ꯍꯥꯏꯕ ꯀꯥꯎꯈ꯭ꯔꯕ?" ꯑꯗꯨꯒꯤ ꯃꯇꯨꯡ ꯃꯈꯣꯏ ꯃꯤ ꯂꯩꯇꯕ ꯃꯐꯝ ꯑꯃꯗ ꯂꯥꯛꯈ꯭ꯔꯦ꯫ ꯑꯛꯕꯔꯅ ꯃꯥꯒꯤ ꯀꯣꯛꯌꯦꯠ ꯂꯧꯊꯣꯛꯂꯒ ꯍꯥꯏꯔꯛꯈꯤ, "ꯕꯤꯔꯕꯜ, ꯑꯩꯒꯤ ꯀꯣꯛꯌꯦꯠ ꯑꯁꯤꯗꯤ ꯂꯩꯕꯥꯛꯇ ꯊꯝꯕ ꯌꯥꯕ ꯅꯠꯇꯦꯗꯣ, ꯃꯔꯝ ꯑꯗꯨꯅ ꯅꯪꯗꯤ ꯏꯔꯨꯖꯔꯛꯂꯦ ꯍꯥꯏꯔꯕꯅꯤꯅ ꯑꯩꯒꯤ ꯀꯣꯛꯌꯦꯠ ꯑꯁꯤꯒ ꯂꯣꯏꯅꯅ ꯑꯩꯈꯣꯏ ꯃꯔꯤꯒꯤ ꯐꯤꯔꯣꯜ ꯀꯣꯛꯌꯦꯠ ꯄꯥꯏꯕꯤꯕ ꯇꯥꯔꯦꯗꯣ꯫" ꯕꯤꯔꯕꯜ ꯎꯄꯥꯏ ꯂꯩꯇꯦ, ꯌꯥꯕ ꯇꯥꯕꯅꯤ, ꯅꯤꯡꯊꯧꯒꯤ ꯋꯥꯅꯤ꯫ ꯕꯤꯔꯕꯜꯅ ꯃꯈꯣꯏ ꯄꯨꯝꯅꯃꯛꯀꯤ ꯐꯤꯔꯣꯜ ꯌꯥꯟꯗꯨꯅ ꯋꯥꯅ ꯂꯦꯞꯍꯧꯈꯤ꯫ ꯃꯈꯣꯏ ꯃꯔꯤ ꯀꯨꯝꯊꯗꯨꯅ ꯏꯁꯤꯡ ꯑꯏꯪꯕꯒꯤ ꯅꯨꯡꯉꯥꯏꯕꯗꯣ ꯏꯟꯖꯣꯏ ꯇꯧꯈꯤ꯫ ꯀꯥꯔꯛꯄ꯭ꯔꯥ ꯀꯥꯔꯛꯇꯦ, ꯀꯥꯔꯛꯄ꯭ꯔꯥ ꯀꯥꯔꯛꯇꯦ꯫ ꯕꯤꯔꯕꯜꯅ ꯍꯥꯏ, "ꯉꯁꯤꯗꯤ ꯑꯩꯕꯨ ꯐꯖꯅ ꯁꯤꯖꯤꯟꯅꯈ꯭ꯔꯦꯀꯣ꯫" ꯆꯩꯔꯛꯁꯤꯗ ꯑꯛꯕꯔꯅ ꯍꯥꯏꯔꯛꯈꯤ, "ꯕꯤꯔꯕꯜ, ꯑꯁꯥꯕ ꯑꯁꯤꯗ ꯒꯙꯥ ꯑꯃꯒꯤ ꯑꯂꯨꯝꯕ ꯄꯣꯠ ꯌꯥꯟꯗꯨꯅ ꯂꯦꯞꯂꯦꯗꯅ, ꯑꯩꯈꯣꯏꯗꯤ ꯀꯌꯥ ꯅꯨꯡꯉꯥꯏꯔꯦꯁꯦ ꯃꯗꯨꯗ꯫" ꯕꯤꯔꯕꯜꯅ ꯍꯥꯏꯔꯛꯈꯤ, "ꯏꯅꯤꯡꯊꯧ, ꯒꯙꯥ ꯑꯃꯠꯇꯒꯤ ꯅꯠꯇꯦ, ꯒꯙꯥ ꯃꯔꯤꯒꯤ ꯄꯣꯠꯂꯨꯝꯅꯤ ꯄꯨꯔꯤꯕ, ꯌꯥꯡꯅ ꯀꯥꯕꯤꯔꯛꯂꯣ꯫" ꯋꯥꯐꯝꯁꯤ ꯇꯥꯕꯗ ꯃꯈꯣꯏ ꯂꯣꯏꯅ ꯏꯀꯥꯏꯈꯤ꯫ ꯑꯛꯕꯔꯅ ꯍꯥꯏ, "ꯕꯤꯔꯕꯜ, ꯅꯪꯒꯤ ꯕꯨଦ୍ꯙꯤꯁꯦ ꯌꯥꯗꯤ ꯌꯥꯏꯗ꯫" ꯑꯅꯤꯁꯨꯕ ꯋꯥꯔꯤ, ꯁ꯭ꯋꯔꯒ꯫ ꯅꯣꯡꯃ ꯑꯛꯕꯔꯒꯤ ꯗꯔꯕꯥꯔꯗ ꯃꯟꯇ꯭ꯔꯤꯁꯤꯡꯒꯤ ꯃꯔꯛꯇ ꯋꯥꯐꯝ ꯑꯃꯗꯒꯤ ꯀꯟꯅ ꯈꯟꯅ ꯅꯩꯅꯔꯛꯄ, ꯌꯦꯠꯅꯔꯛꯄ ꯃꯔꯝꯗꯒꯤ ꯁ꯭ꯋꯔꯒ ꯀꯥꯔꯣꯏ, ꯅꯔꯛ ꯆꯠꯀꯅꯤ, ꯑꯁꯤꯒꯨꯝꯕ ꯋꯥ ꯈꯔ ꯌꯧꯅꯔꯛꯈꯤ꯫ ꯃꯗꯨꯗ ꯑꯛꯕꯔꯅ ꯍꯥꯏꯔꯛꯈꯤ, "ꯕꯤꯔꯕꯜ, ꯑꯩꯅ ꯅꯪꯒꯤ ꯋꯥꯐꯝ ꯈꯔꯗ ꯇꯥꯏ, ꯁ꯭ꯋꯔꯒ ꯅꯠꯇ꯭ꯔꯒ ꯅꯔꯛꯀꯤ ꯋꯥ꯫ ꯑꯋꯣꯏꯕꯃꯛꯀꯤ ꯁ꯭ꯋꯔꯒ ꯑꯃꯁꯨꯡ ꯅꯔꯛ ꯍꯥꯏꯁꯦ ꯂꯩꯕ ꯖꯥꯠꯂꯥ?" ꯕꯤꯔꯕꯜꯅ ꯈꯨꯝꯃꯤ, "ꯁ꯭ꯋꯔꯒ ꯅꯔꯛ ꯂꯩꯅꯦ ꯏꯅꯤꯡꯊꯧ꯫ ꯑꯐꯕ ꯇꯧꯔꯦ ꯁ꯭ꯋꯔꯒ, ꯐꯠꯇꯕ ꯇꯧꯔꯦ ꯅꯔꯛ, ꯃꯁꯤꯗꯤ ꯍꯧꯅꯁꯥꯅꯤꯗꯅ꯫" ꯑꯛꯕꯔꯅ ꯍꯥꯏꯔꯛꯏ, "ꯌꯦꯔꯥ, ꯃꯤꯑꯣꯏꯕ ꯁꯤꯔꯦ ꯂꯣꯏꯔꯦ, ꯀꯔꯤ ꯑꯃꯨꯛ ꯁ꯭ꯋꯔꯒ ꯅꯔꯛ ꯀꯥꯏꯅ? ꯂꯩꯕꯥꯛꯇ ꯐꯨꯝꯂꯦ, ꯂꯩꯕꯥꯛ ꯑꯣꯜꯂꯦ, ꯃꯩꯗ ꯊꯥꯔꯦ, ꯎꯠ ꯑꯣꯜꯂꯦ꯫" ꯕꯤꯔꯕꯜꯅ ꯈꯨꯝꯃꯤ, "ꯏꯅꯤꯡꯊꯧꯅ ꯚꯥꯞ ꯇꯥꯕꯗ ꯁꯤꯕꯅ ꯍꯥꯟꯕ ꯍꯥꯏꯗꯨꯅꯤ꯫ ꯃꯤꯑꯣꯏꯕꯒꯤ ꯍꯛꯆꯥꯡ ꯄꯨꯝ ꯄꯠꯈ꯭ꯔꯕꯁꯨ ꯊꯋꯥꯏꯗꯤ ꯑꯃꯔꯅꯤ, ꯁꯤꯕ ꯂꯩꯇꯦ ꯏꯅꯤꯡꯊꯧ꯫ ꯑꯐꯕ ꯊꯋꯥꯏ ꯑꯣꯏꯔꯗꯤ ꯁ꯭ꯋꯔꯒꯗ, ꯑꯗꯨꯒ ꯐꯠꯇꯕ ꯊꯋꯥꯏ ꯑꯣꯏꯔꯒꯅ ꯅꯔꯛꯇ꯫" ꯑꯛꯕꯔꯅ ꯍꯥꯏ, "ꯑꯠꯁꯥ, ꯐꯔꯦ꯫ ꯑꯗꯨꯗꯤ ꯕꯤꯔꯕꯜ, ꯁ꯭ꯋꯔꯒ ꯂꯩ ꯍꯥꯏꯔꯕꯅꯤꯅ ꯌꯦꯡꯍꯜꯂꯣ꯫ ꯁ꯭ꯋꯔꯒ ꯑꯁꯦ ꯅꯨꯃꯤꯠ 7ꯅꯤꯒꯤ ꯃꯇꯝ ꯄꯤꯔꯕꯅꯤ꯫ ꯃꯁꯤꯒꯤ ꯃꯅꯨꯡꯗ ꯁ꯭ꯋꯔꯒ ꯌꯦꯡꯍꯟꯗ꯭ꯔꯕ ꯃꯟꯇ꯭ꯔꯤꯒꯤ ꯐꯝꯗꯒꯤ ꯂꯧꯊꯣꯛꯀꯅꯤ ꯅꯪꯕꯨ꯫" ꯕꯤꯔꯕꯜꯅ ꯈꯜꯂꯤ, "ꯑꯣꯟꯊꯣꯛꯄꯅꯤ꯫ ꯋꯥꯕꯨ ꯆꯤꯟꯗꯒꯤ ꯊꯣꯛꯂꯕꯗꯤ ꯄ꯭ꯔꯨꯐ ꯇꯧ ꯍꯥꯏꯕꯁꯤꯗꯤ ꯁꯣꯏꯗ꯭ꯔꯦꯀꯣ꯫ ꯀꯔꯝꯅꯣ ꯁꯤꯗꯤ? ꯑꯗꯨꯃꯛꯄꯨ ꯐꯔꯦ, ꯍꯣꯠꯅꯖꯒꯦ ꯏꯅꯤꯡꯊꯧ" ꯍꯥꯏꯔꯝꯈꯤ꯫ ꯅꯨꯃꯤꯗꯥꯡꯗꯣ ꯃꯌꯨꯝꯗꯒꯤ ꯁꯨꯃꯥꯡꯗ ꯂꯦꯞꯂꯒ ꯑꯇꯤꯌꯥꯗ ꯃꯨꯟꯅ ꯌꯦꯡꯗꯨꯅ ꯂꯩ꯫ ꯕꯤꯔꯕꯜꯒꯤ ꯃꯇꯨꯅ ꯍꯥꯏꯔꯛꯏ, "ꯀꯔꯤ ꯇꯧꯔꯦ? ꯇꯨꯝꯅꯤꯡꯗ꯭ꯔꯕ?" "ꯁ꯭ꯋꯔꯒ ꯊꯤꯔꯤꯅꯤ" ꯍꯥꯏꯅ ꯈꯨꯝꯃꯤ꯫ ꯃꯇꯨꯅ ꯍꯥꯏꯔꯛꯏ, "ꯂꯩꯕꯥꯛꯇꯒꯤ ꯁ꯭ꯋꯔꯒ ꯊꯤꯔꯤꯕ? ꯏꯅꯤꯡꯊꯧ ꯃꯍꯥꯔꯥꯖꯅ ꯑꯃꯨꯛ ꯀꯔꯤ ꯍꯥꯏꯔꯛꯂꯒꯦ?" ꯕꯤꯔꯕꯜꯅ ꯈꯨꯝꯃꯤ, "ꯁ꯭ꯋꯔꯒ ꯌꯦꯡꯍꯜꯂꯣ ꯍꯥꯏ꯫" ꯑꯗꯨꯗꯒꯤ "ꯐꯔꯦ, ꯊꯤꯔꯣ, ꯑꯩ ꯇꯨꯝꯕ ꯆꯠꯂꯦ" ꯍꯥꯏꯅ ꯃꯇꯨꯗꯨ ꯆꯠꯈ꯭ꯔꯦ꯫ ꯋꯥꯈꯟꯗ ꯈꯜꯂꯤ, "ꯅꯤꯡꯊꯧ ꯍꯥꯏꯁꯦ ꯍꯥꯏꯅꯤꯡꯕꯇ ꯍꯦꯛ ꯍꯥꯏꯕ ꯖꯥꯠꯅꯤ꯫" ꯃꯊꯪꯒꯤ ꯅꯨꯃꯤꯠ ꯕꯤꯔꯕꯜꯅ ꯍꯔꯥꯎꯅ ꯔꯥꯖ ꯗꯔꯕꯥꯔꯗ ꯂꯥꯛꯈꯤ꯫ ꯑꯗꯨꯒ ꯅꯤꯡꯊꯧꯗ ꯁꯂꯥꯝ ꯇꯧꯔꯒ ꯍꯥꯏ, "ꯃꯍꯥꯔꯥꯖ, ꯁ꯭ꯋꯔꯒ ꯌꯦꯡꯕ ꯌꯥꯔꯅꯤ꯫" ꯑꯛꯕꯔꯅ ꯈꯨꯝꯃꯤ, "ꯌꯥꯝꯅ ꯍꯔꯥꯎꯕ ꯄꯥꯎꯅꯤ, ꯀꯗꯥꯏꯗ ꯌꯦꯡꯒꯗꯕꯅꯣ?" "ꯏꯅꯤꯡꯊꯧ, ꯁ꯭ꯋꯔꯒ ꯌꯦꯡꯕꯒꯤꯗꯃꯛ ꯃꯆꯥꯡ ꯑꯃꯗꯤ ꯅꯍꯥꯛ ꯀꯥꯕꯤꯗꯕ ꯌꯥꯗ꯭ꯔꯦ꯫ ꯃꯤꯇꯔ 100ꯃꯨꯛ ꯋꯥꯡꯕ ꯃꯆꯥꯡ ꯀꯥꯕ ꯇꯥꯕꯅꯤ, ꯈꯔ ꯋꯥꯕꯤꯕ ꯇꯥꯏ꯫" ꯑꯛꯕꯔꯅ ꯈꯨꯝꯃꯤ, "ꯃꯆꯥꯡꯗꯨꯅ ꯑꯃꯨꯛ ꯀꯌꯥꯅꯤ ꯆꯪꯒꯅꯤ ꯁꯥꯕꯗ?" "ꯅꯨꯃꯤꯠ ꯅꯤꯅꯤꯇꯅꯤ, ꯃꯍꯥꯔꯥꯖ꯫" ꯑꯁꯨꯝꯅ ꯑꯛꯕꯔ ꯑꯃꯗꯤ ꯃꯥꯒꯤ ꯂꯣꯏꯅꯕꯁꯤꯡ ꯃꯆꯥꯡꯗ ꯃꯊꯪ ꯃꯊꯪ ꯀꯥꯍꯟꯈꯤ꯫ ꯍꯨꯃꯥꯡꯅ ꯆꯣꯠꯈꯤ, ꯋꯥꯅ ꯋꯥꯅ ꯃꯊꯛ ꯌꯧꯈꯤ꯫ ꯑꯗꯨꯗꯒꯤ ꯌꯦꯡꯕꯗꯗꯤ ꯁ꯭ꯋꯔꯒ ꯂꯩꯔꯝꯗ꯭ꯔꯦ, ꯎꯗ꯭ꯔꯦ ꯀꯔꯤꯁꯨ꯫ ꯕꯤꯔꯕꯜꯅ ꯍꯥꯏ, "ꯌꯦꯡꯉꯨ ꯐꯖꯅ ꯃꯍꯥꯔꯥꯖ, ꯊꯥꯒꯤ ꯌꯦꯠ ꯊꯪꯕ ꯑꯁꯤꯗ ꯂꯩꯔꯤꯕ ꯑꯁꯤꯗꯤ ꯁ꯭ꯋꯔꯒ꯫ ꯑꯥ, ꯃꯟꯗꯥꯀꯤꯅꯤ ꯑꯞꯁꯔꯥ, ꯑꯣ, ꯀꯌꯥꯗ ꯐꯖꯔꯕ ꯍꯩꯔꯥꯡ ꯂꯩꯔꯥꯡ ꯕꯒꯥꯟꯁꯤꯡꯅꯣ꯫ ꯎꯗ꯭ꯔꯅꯦ ꯏꯅꯤꯡꯊꯧ? ꯃꯈꯣꯏ ꯂꯣꯏꯅ ꯎꯗꯦ, ꯎꯗꯦꯇ ꯍꯥꯏ, ꯄꯨꯝꯅꯃꯛ ꯎꯗꯦ ꯍꯥꯏ꯫ ꯃꯍꯥꯔꯥꯖ, ꯅꯍꯥꯛꯁꯨ ꯎꯗꯕ꯭ꯔꯥ?" "ꯎꯗꯦꯅꯦ ꯕꯤꯔꯕꯜ," ꯑꯛꯕꯔꯅ ꯈꯨꯝꯃꯤ꯫ ꯃꯗꯨꯗ ꯕꯤꯔꯕꯜꯅ ꯍꯥꯏ, "ꯎꯔꯔꯣꯏ ꯃꯍꯥꯔꯥꯖ꯫ ꯄꯥꯞ ꯆꯦꯟꯕ ꯃꯤꯅ ꯁ꯭ꯋꯔꯒ ꯎꯕ ꯍꯧꯅꯗꯦ꯫" ꯑꯛꯕꯔ ꯏꯀꯥꯏꯈꯤ꯫ ꯉꯥꯏꯍꯥꯛ ꯇꯨꯃꯤꯟꯅ ꯈꯟꯊꯩ, "ꯁ꯭ꯋꯔꯒ ꯎꯗꯦ ꯍꯥꯏꯔꯕꯗꯤ ꯑꯩ ꯆꯤꯟꯊꯤꯕ ꯄꯥꯞ ꯆꯦꯟꯕ ꯃꯤ ꯇꯥꯔꯦ꯫ ꯃꯔꯝ ꯑꯁꯤꯅ ꯃꯍꯥꯛꯅ ꯁ꯭ꯋꯔꯒ ꯎꯏ ꯍꯥꯏꯕꯒꯤꯗꯃꯛꯇ ꯕꯤꯔꯕꯜꯗ ꯂꯥꯎꯔꯛꯈꯤ, "ꯕꯤꯔꯕꯜ, ꯁ꯭ꯋꯔꯒ ꯎꯔꯦ, ꯁ꯭ꯋꯔꯒ ꯎꯔꯦ, ꯑꯞꯁꯔꯥ, ꯃꯟꯗꯥꯀꯤꯅꯤ, ꯑꯦꯔꯥꯕꯠ, ꯁꯥꯃꯨ ꯂꯣꯏꯅ ꯎꯔꯦ" ꯍꯥꯏꯔꯛꯈꯤ꯫ ꯃꯗꯨꯗꯒꯤ ꯃꯥꯒꯤ ꯃꯟꯇ꯭ꯔꯤꯁꯤꯡꯁꯨ "ꯎꯔꯦ, ꯑꯩꯁꯨ ꯎꯔꯦ, ꯑꯩꯁꯨ ꯎꯔꯦ" ꯍꯥꯏꯅ ꯂꯥꯎꯅꯔꯛꯈꯤ꯫ ꯃꯊꯪꯒꯤ ꯑꯌꯨꯛ ꯕꯤꯔꯕꯜ ꯑꯃꯗꯤ ꯑꯛꯕꯔ ꯀꯣꯅꯨꯡꯗ ꯆꯠꯂꯤꯉꯩ ꯑꯃꯅ ꯑꯃꯗ ꯍꯥꯏꯅꯔꯤ, "ꯑꯩꯅ ꯎꯈꯤꯕ ꯁ꯭ꯋꯔꯒꯗꯣ ꯉꯁꯤꯗꯤ ꯃꯪꯗ ꯎꯔꯨꯏ꯫ ꯀꯌꯥ ꯅꯨꯡꯉꯥꯏꯔꯕ, ꯄꯨꯝꯅꯃꯛ ꯎꯗꯅ ꯎꯏ, ꯎꯏꯗ" ꯍꯥꯏꯅꯔꯝꯃꯤ꯫ ꯕꯤꯔꯕꯜꯅ ꯑꯛꯕꯔꯗ ꯍꯥꯏ, "ꯃꯍꯥꯔꯥꯖ, ꯇꯥꯔꯕ꯭ꯔꯥ ꯍꯥꯏꯅꯔꯤꯕꯁꯦ?" ꯑꯛꯕꯔꯅ ꯍꯥꯏꯔꯛꯏ, "ꯁ꯭ꯋꯔꯒꯗꯤ ꯎꯍꯜꯂꯦꯗꯣ ꯅꯪꯅ ꯃꯤ ꯈꯨꯗꯤꯡꯗ꯫ ꯀꯔꯤ ꯍꯥꯏꯔꯤ ꯕꯤꯔꯕꯜ?" ꯕꯤꯔꯕꯜꯅ ꯈꯨꯝꯃꯤ, "ꯑꯇꯩꯁꯨ ꯌꯦꯡꯅꯤꯡꯕ꯭ꯔꯥ ꯃꯍꯥꯔꯥꯖ?" ꯈꯨꯝꯂꯛꯈꯤ, "ꯅꯥ ꯕꯥꯕꯥ, ꯌꯥꯔꯦ, ꯑꯇꯩ ꯄꯥꯝꯖꯗ꯭ꯔꯦ꯫ ꯑꯗꯨꯕꯨ ꯑꯩꯅ ꯈꯪꯅꯤꯡꯂꯤꯕꯗꯤ ꯅꯪꯗꯤ ꯁ꯭ꯋꯔꯒꯁꯤ ꯎꯔꯕ꯭ꯔꯥ ꯁꯤꯅꯤ꯫" ꯃꯗꯨꯗ ꯕꯤꯔꯕꯜꯅ ꯍꯥꯏꯔꯛꯈꯤ, "ꯃꯍꯥꯔꯥꯖ, ꯑꯩꯁꯨ ꯃꯤ ꯑꯇꯩꯒꯨꯝ ꯄꯥꯞ ꯆꯦꯟꯕꯅꯤꯅ ꯀꯥꯏꯗꯒꯤ ꯁ꯭ꯋꯔꯒ ꯎꯒꯅꯤ?" ꯃꯗꯨꯗ ꯕꯤꯔꯕꯜ ꯅꯣꯛꯈꯤ ꯑꯃꯁꯨꯡ ꯑꯛꯕꯔꯁꯨ ꯎꯄꯥꯏ ꯂꯩꯇꯗ ꯅꯣꯛꯂꯝꯃꯤ꯫ ꯑꯍꯨꯝꯁꯨꯕ ꯋꯥꯔꯤ, ꯍꯨꯔꯥꯟꯕ꯫ ꯅꯣꯡꯃ ꯑꯛꯕꯔꯒꯤ ꯔꯥꯖꯗꯔꯕꯥꯔꯗ ꯔꯥꯖꯗꯔꯕꯥꯔꯤ ꯑꯃ ꯌꯥꯝꯅ ꯀꯟꯅ ꯀꯞ ꯂꯥꯎꯗꯨꯅ ꯅꯤꯡꯊꯧꯗ ꯋꯥꯀꯠꯂꯛꯈꯤ, "ꯏꯅꯤꯡꯊꯧ, ꯑꯩꯗꯤ ꯃꯥꯡꯖꯔꯦ, ꯇꯨꯝꯂꯦ, ꯇꯥꯛꯂꯦ, ꯑꯩꯒꯤꯅꯤ ꯍꯥꯏꯅ ꯂꯩꯖꯔꯝꯕ ꯈꯤꯕꯤꯛ ꯉꯁꯤ ꯑꯍꯤꯡ ꯂꯣꯏꯅ ꯍꯨꯔꯥꯟꯕ ꯂꯥꯛꯇꯨꯅ ꯄꯨꯕꯤꯈ꯭ꯔꯦ꯫" ꯃꯁꯤ ꯇꯥꯕꯗ ꯑꯛꯕꯔꯅ ꯍꯥꯏꯔꯛꯈꯤ, "ꯍꯨꯔꯥꯟꯕꯅ ꯄꯣꯠ ꯄꯨꯈ꯭ꯔꯦ ꯍꯥꯏꯕ, ꯑꯗꯨꯕꯨ ꯅꯈꯣꯏꯅ ꯂꯩꯔꯤꯕ ꯃꯐꯝ ꯑꯗꯨꯗꯤ ꯈ꯭ꯋꯥꯏꯗꯒꯤ ꯁꯦꯐꯇꯤ ꯑꯣꯏꯕ ꯃꯐꯝꯅꯤ, ꯅꯤꯡꯊꯧꯒꯤ ꯃꯤꯁꯤꯡꯒꯤ ꯂꯩꯐꯝꯅꯤ, ꯃꯤ ꯈꯤꯕꯤꯛ ꯏꯅꯥꯛ ꯈꯨꯟꯕꯇꯅꯤ ꯃꯗꯨꯗ ꯂꯩꯔꯤꯕ, ꯑꯗꯨꯒ ꯀꯅꯥꯅ ꯍꯨꯔꯥꯟꯗꯧꯔꯤꯕ?" ꯃꯗꯨꯗꯒꯤ ꯗꯔꯕꯥꯔꯤ ꯃꯤ ꯈꯨꯗꯤꯡꯃꯛꯅ ꯍꯨꯔꯥꯟꯕ ꯑꯗꯨꯕꯨ ꯄꯨꯊꯣꯛꯇꯕ ꯌꯥꯗꯦ, ꯕꯤꯆꯥꯔ ꯇꯧꯗꯕ ꯌꯥꯗꯦ, ꯐꯥꯗꯕ ꯌꯥꯗꯦ ꯍꯥꯏꯅꯔꯛꯈꯤ꯫ ꯋꯥꯐꯝ ꯄꯨꯝꯅꯃꯛ ꯑꯁꯤ ꯇꯥꯔꯒ ꯕꯤꯔꯕꯜꯅ ꯍꯥꯏꯔꯛꯈꯤ, "ꯃꯥꯅꯤ, ꯑꯣꯟꯊꯣꯛꯅ ꯆꯦꯛꯁꯤꯟꯈ꯭ꯔꯕ ꯃꯐꯝꯅꯤ, ꯃꯗꯨꯗꯒꯤ ꯌꯦꯇꯨꯝ ꯑꯃ ꯐꯥꯎꯕ ꯃꯥꯡꯐꯝ ꯊꯣꯛꯇꯦ꯫" ꯑꯛꯕꯔꯅ ꯍꯥꯏ, "ꯑꯗꯨ ꯑꯣꯏꯔꯕꯗꯤ ꯍꯨꯔꯥꯟꯕꯗꯣ ꯃꯄꯥꯟꯒꯤ ꯃꯤ ꯑꯣꯏꯅꯤ, ꯅꯠꯇ꯭ꯔꯒ ꯑꯊꯝꯕ ꯀꯅꯥꯒꯨꯝꯕ?" ꯕꯤꯔꯕꯜꯅ ꯍꯥꯏꯔꯛꯈꯤ, "ꯏꯅꯤꯡꯊꯧ, ꯍꯨꯔꯥꯟꯕꯗꯤ ꯃꯄꯥꯟꯒꯤ ꯃꯤ ꯑꯣꯏꯅꯤ ꯊꯥꯖꯗꯦ, ꯑꯣꯏꯔꯒꯅ ꯃꯈꯣꯏ ꯃꯁꯦꯟꯗꯒꯤ ꯑꯃ ꯅꯠꯇ꯭ꯔꯒ ꯑꯩꯈꯣꯏꯒꯤ ꯔꯥꯖ ꯗꯔꯕꯥꯔꯤꯁꯤꯡꯗꯒꯤꯁꯨ ꯑꯣꯏꯕ ꯌꯥꯏ꯫" ꯃꯁꯤ ꯇꯥꯕꯗ ꯔꯥꯖ ꯗꯔꯕꯥꯔꯤꯁꯤꯡ ꯌꯥꯝꯅ ꯅꯨꯡꯉꯥꯏꯈꯤꯗꯦ꯫ ꯀ꯭ꯋꯦꯁꯆꯟ ꯑꯦꯔꯥꯏꯁ ꯇꯧꯅꯔꯛꯈꯤ, "ꯕꯤꯔꯕꯜ, ꯅꯪꯒꯤ ꯆꯤꯟꯗꯣ ꯐꯥꯖꯤꯟꯕꯤꯌꯨ꯫" ꯕꯤꯔꯕꯜꯅ ꯈꯨꯝꯃꯤ, "ꯑꯩꯗꯤ ꯀꯅꯥꯒꯤꯁꯨ ꯃꯤꯡ ꯄꯟꯖꯗꯦ, ꯑꯣꯏꯕ ꯌꯥꯏ ꯍꯥꯏꯖꯕꯅꯤ꯫" ꯑꯗꯨꯗꯒꯤ ꯃꯥꯅ ꯍꯥꯏꯔꯛꯈꯤ, "ꯃꯍꯥꯔꯥꯖ, ꯀꯅꯥꯅ ꯍꯨꯔꯥꯟꯕꯅꯣ ꯍꯥꯏꯕꯁꯦ ꯑꯩ ꯄꯨꯊꯣꯛꯄ ꯉꯝꯒꯅꯤ, ꯌꯥꯝꯅ ꯂꯥꯏꯅ ꯉꯝꯒꯅꯤ꯫" ꯑꯛꯕꯔꯅ ꯈꯨꯝꯂꯛꯈꯤ, "ꯃꯗꯨ ꯀꯔꯝꯅ?" ꯈꯨꯝꯃꯤ, "ꯂꯩ, ꯏꯅꯤꯡꯊꯧ, ꯑꯩꯉꯣꯟꯗ ꯄꯥꯝꯕꯩ, ꯑꯩꯒꯤ ꯖꯥꯗꯨꯒꯤ ꯒꯙꯥꯒꯤ ꯃꯇꯦꯡꯅ ꯇꯧꯗꯧꯔꯤꯕ ꯊꯕꯛꯅꯤ꯫" ꯑꯛꯕꯔꯅ ꯌꯥꯝꯅ ꯌꯥꯡꯅ ꯆꯠꯊꯔꯣ ꯍꯥꯏꯔꯛꯈꯤ꯫ ꯕꯤꯔꯕꯜꯅ ꯃꯥꯅ ꯈꯪꯅꯕ ꯃꯤ ꯑꯃꯒꯤ ꯒꯙꯥ ꯑꯃ ꯍꯥꯌꯔ ꯇꯧꯗꯨꯅ ꯄꯨꯔꯛꯈꯤ, ꯑꯗꯨꯒ ꯗꯔꯕꯥꯔꯤ ꯃꯤꯁꯤꯡꯗ ꯂꯥꯎꯅ ꯈꯪꯍꯜꯂꯝꯃꯤ, "ꯅꯨꯄꯥ ꯑꯗꯨꯒꯤ ꯄꯣꯠ ꯀꯅꯥꯅ ꯍꯨꯈꯤꯕꯅꯣ ꯍꯥꯏꯕꯁꯦ ꯖꯥꯗꯨꯒꯤ ꯒꯙꯥ ꯑꯁꯤꯒꯤ ꯃꯇꯦꯡꯅ ꯚꯥꯞ ꯇꯥꯔꯒꯅꯤ, ꯄꯨꯊꯣꯛꯂꯒꯅꯤ꯫" ꯑꯗꯨꯒꯤ ꯃꯇꯨꯡꯗ ꯗꯔꯕꯥꯔꯤꯁꯤꯡꯕꯨ ꯃꯐꯝ ꯑꯃꯗ ꯄꯨꯟꯁꯤꯜꯍꯜꯂꯤ, ꯑꯗꯨꯒ ꯒꯙꯥ ꯑꯗꯨꯕꯨꯅ ꯔꯨꯝ ꯑꯃꯗ ꯄꯨꯟꯗꯨꯅ ꯊꯝꯂꯝꯃꯤ꯫ ꯃꯤ ꯈꯨꯗꯤꯡꯅ ꯔꯨꯝꯗ ꯆꯪꯈ꯭ꯔꯒ ꯒꯙꯥꯒꯤ ꯃꯃꯩ ꯄꯥꯏꯔꯝꯕ ꯁꯣꯏꯗꯅ ꯄꯥꯏꯕ ꯇꯥꯏ, ꯑꯗꯨꯒ "ꯑꯩ ꯄꯣꯠ ꯂꯧꯗꯦ" ꯍꯥꯏꯔꯝꯕ ꯑꯗꯨꯒ ꯆꯨꯝꯅ ꯊꯣꯔꯛꯄ꯫ ꯑꯁꯨꯝꯅ ꯃꯤ ꯄꯨꯝꯅꯃꯛ ꯇꯧꯕ ꯂꯣꯏꯔꯕ ꯇꯨꯡ ꯕꯤꯔꯕꯜꯅ ꯍꯥꯏ, "ꯑꯗꯨꯗꯤ ꯏꯅꯤꯡꯊꯧ, ꯑꯩ ꯍꯨꯔꯥꯟꯕ ꯄꯨꯊꯣꯛꯆꯔꯒꯦ" ꯍꯥꯏꯔꯒ ꯗꯔꯕꯥꯔꯤ ꯃꯤ ꯈꯨꯗꯤꯡꯃꯛꯀꯤ ꯈꯨꯠ ꯌꯦꯡꯕ ꯍꯧꯔꯛꯈꯤ꯫ ꯍꯨꯔꯥꯟꯗꯕꯁꯤꯡꯅ ꯆꯤꯡꯅꯕ ꯂꯩꯇꯅ ꯒꯙꯥꯒꯤ ꯃꯃꯩ "ꯑꯩ ꯍꯨꯔꯥꯟꯗꯦ" ꯍꯥꯏꯔꯝꯈꯤ, ꯑꯗꯨꯕꯨ ꯃꯃꯩꯗꯨ ꯄꯥꯏꯕ ꯃꯇꯝꯗ ꯀꯂꯔ ꯑꯃ ꯇꯣꯜꯂꯛꯂꯝꯃꯤ꯫ ꯑꯁꯨꯝꯅ ꯃꯤ ꯈꯨꯗꯤꯡ ꯆꯦꯛ ꯇꯧꯔꯛꯄ ꯃꯇꯝꯗꯗꯤ ꯌꯥꯝꯅ ꯍꯩꯁꯤꯡꯕ, ꯍꯩꯄꯥ ꯁꯥꯕ, ꯋꯥ ꯈꯨꯗꯤꯡ ꯑꯈꯪꯕ ꯁꯥꯕ ꯃꯤ ꯑꯃꯒꯤ ꯈꯨꯠ ꯃꯆꯨ ꯇꯩꯔꯝꯗ꯭ꯔꯦ꯫ ꯃꯥꯕꯨ ꯐꯥꯔꯦ, ꯍꯪꯕꯗ ꯃꯥꯅ ꯍꯨꯔꯥꯟꯕ ꯑꯣꯏꯔꯦ꯫ ꯑꯁꯨꯝꯅ ꯅꯨꯄꯥ ꯑꯗꯨꯕꯨ ꯐꯥꯔꯦ꯫ ꯄꯣꯠ ꯑꯗꯣ, ꯉꯁꯥꯏꯒꯤ ꯃꯥꯡꯈꯤꯕ ꯅꯤꯄꯥ ꯑꯗꯨꯒꯤ ꯄꯣꯠ ꯑꯗꯣ ꯐꯪꯍꯧꯔꯦ꯫ ꯑꯗꯨꯒꯤ ꯃꯇꯨꯡꯗ ꯍꯨꯔꯥꯟꯕ ꯑꯗꯨꯕꯨꯅ ꯂꯥꯏꯐ ꯇꯥꯏꯝ ꯖꯦꯜꯗ ꯊꯝꯈꯤ꯫ ꯒꯙꯥ ꯑꯗꯨ ꯖꯥꯗꯨ ꯍꯩꯕ ꯅꯠꯇꯦ, ꯑꯆꯝꯕ ꯒꯙꯥꯅꯤ꯫ ꯒꯙꯥꯒꯤ ꯃꯄꯨ ꯑꯗꯨꯗꯁꯨ ꯃꯅꯥ ꯄꯤꯈꯤ, ꯕꯤꯔꯕꯜꯗꯁꯨ ꯃꯅꯥ ꯄꯤꯈꯤ꯫ ꯔꯥꯖ ꯗꯔꯕꯥꯔꯒꯤ ꯃꯤꯁꯤꯡꯅ ꯕꯤꯔꯕꯜꯒꯤ ꯑꯗꯨꯒꯨꯝꯕ ꯄꯥꯏꯔꯛꯀꯤ ꯂꯧꯁꯤꯡ ꯑꯃꯁꯨꯡ ꯇꯦꯛꯅꯤꯛ ꯑꯗꯨꯕꯨ ꯌꯥꯝꯅ ꯊꯥꯒꯠꯅꯈꯤ꯫ ꯃꯔꯤꯁꯨꯕ ꯋꯥꯔꯤ, ꯑꯐꯕ ꯃꯤꯒꯤ ꯈꯣꯡꯗ ꯑꯁꯨꯝ ꯇꯥꯏ꯫ ꯅꯣꯡꯃ ꯑꯛꯕꯔꯒꯤ ꯗꯔꯕꯥꯔꯗ ꯐꯥꯒꯤ ꯇꯧꯅꯗꯨꯅ ꯃꯌꯥꯝ ꯅꯣꯛꯅꯔꯤ꯫ ꯕꯤꯔꯕꯜꯅ ꯋꯥꯔꯤ ꯂꯤꯔꯤ꯫ ꯑꯛꯕꯔ ꯑꯃꯗꯤ ꯑꯇꯩ ꯃꯟꯇ꯭ꯔꯤꯁꯤꯡ ꯋꯥꯈꯜ ꯍꯔꯥꯎꯅ ꯅꯣꯛꯅꯔꯤ꯫ ꯃꯁꯤꯗ ꯃꯟꯇ꯭ꯔꯤ ꯃꯌꯥꯝꯗꯒꯤ ꯃꯟꯇ꯭ꯔꯤ ꯑꯅꯤꯅ ꯃꯊꯪ ꯃꯊꯪ ꯅꯤꯡꯊꯧꯗ ꯍꯥꯏꯔꯛꯈꯤ, "ꯏꯅꯤꯡꯊꯧ, ꯅꯪꯒꯤ ꯈꯣꯟꯖꯦꯜ ꯇꯥꯕꯗ ꯍꯛꯆꯥꯡ ꯉꯝꯗꯕ ꯐꯩ꯫ ꯉꯁꯤ ꯑꯌꯨꯛꯇꯒꯤ ꯍꯛꯆꯥꯡ ꯉꯝꯗꯗꯅ ꯂꯩꯕꯅꯤ꯫ ꯅꯍꯥꯛꯀꯤ ꯈꯣꯟꯖꯦꯜ ꯇꯥꯕꯗꯒꯤ ꯈꯔ ꯅꯨꯡꯉꯥꯏꯔꯦ꯫" ꯃꯟꯇ꯭ꯔꯤ ꯑꯃꯗꯨꯅ ꯑꯃꯨꯛ ꯍꯥꯏꯔꯛꯈꯤ, "ꯑꯁꯦꯡꯕꯅꯤ ꯏꯅꯤꯡꯊꯧ꯫" ꯏꯅꯤꯡꯊꯧꯅ ꯅꯣꯛꯄꯁꯤꯗ ꯍꯤꯗꯥꯛ ꯌꯥꯎꯏ꯫ ꯋꯥꯈꯜꯒꯤ ꯅꯨꯡꯉꯥꯏꯇꯕ ꯈꯤꯕꯤꯛ ꯂꯣꯏꯅ ꯁ꯭ꯋꯥꯏ ꯂꯥꯎꯅ ꯃꯥꯡꯈꯤ꯫ ꯃꯗꯨ ꯇꯥꯕꯗ ꯑꯛꯕꯔꯅ ꯍꯥꯏꯔꯛꯈꯤ, "ꯇꯨꯃꯤꯟꯅ ꯂꯩꯌꯨ꯫ ꯑꯩ ꯑꯗꯨꯝꯅ ꯃꯤꯃꯥꯡꯗ ꯊꯥꯒꯠꯄꯁꯤ ꯍꯩꯅꯗꯦ꯫ ꯊꯕꯛꯅ ꯃꯤꯒꯤ ꯊꯥꯖꯕ ꯄꯨꯔꯛꯀꯗꯕꯅꯤ꯫" ꯃꯁꯤ ꯍꯥꯏꯔꯒ ꯃꯈꯣꯏ ꯑꯅꯤꯗ ꯊꯕꯛ ꯑꯃꯃꯝ ꯊꯧꯗꯥꯈꯤ꯫ "ꯅꯈꯣꯏ ꯑꯅꯤ ꯍꯧꯖꯤꯛꯃꯛ ꯆꯠꯂꯣ, ꯑꯗꯨꯒ ꯆꯦꯗ ꯍꯥꯞꯂꯒ ꯄꯨꯔꯛꯀꯗꯕꯅꯤ, ꯑꯗꯨꯒ ꯅꯪꯅ ꯃꯩ ꯆꯦꯗ ꯍꯥꯞꯂꯒ ꯄꯨꯔꯛꯀꯗꯕꯅꯤ꯫ ꯃꯁꯤ ꯍꯌꯦꯡꯒꯤ ꯃꯅꯨꯡꯗ ꯄꯨꯔꯛꯇ꯭ꯔꯕꯗꯤ ꯄꯣꯠꯌꯣꯝ ꯅꯥꯄꯤ ꯇꯧꯔꯒ ꯅꯌꯨꯝ ꯅꯌꯨꯝꯗ ꯆꯠꯄꯒꯤꯗꯃꯛ ꯁꯦꯝ ꯁꯥꯕꯤꯔꯣ꯫" ꯃꯁꯤ ꯇꯥꯕꯗ ꯃꯈꯣꯏ ꯑꯅꯤ ꯔꯥꯖ ꯗꯔꯕꯥꯔꯗꯒꯤ ꯀꯣꯛ ꯉꯥꯎꯗꯨꯅ ꯊꯣꯛꯅꯈꯤ꯫ ꯀꯔꯝꯅꯅꯣ ꯇꯧꯒꯗꯕ? ꯃꯌꯨꯝ ꯃꯌꯨꯝ ꯆꯠꯈ꯭ꯔꯒ ꯃꯈꯣꯏ ꯑꯅꯤ ꯌꯥꯝꯅ ꯀꯟꯅ ꯍꯣꯠꯅꯔꯦ꯫ ꯆꯦꯒꯤ ꯈꯥꯎ ꯑꯃꯨꯛ ꯁꯥꯏ, ꯆꯦꯒꯤ ꯕꯣꯜ ꯑꯃꯨꯛ ꯁꯥꯏ, ꯆꯦꯒꯤ ꯄꯥꯏ ꯑꯃꯨꯛ ꯁꯥꯏ, ꯑꯗꯨꯕꯨ ꯃꯥꯏ ꯄꯥꯛꯄ ꯉꯝꯂꯝꯗꯦ꯫ ꯑꯃꯔꯣꯝꯗ ꯑꯃ ꯃꯟꯇ꯭ꯔꯤ ꯑꯗꯨꯁꯨ ꯃꯑꯣꯡ ꯃꯑꯣꯡꯒꯤ ꯄꯥꯝꯕꯩ ꯁꯤꯖꯤꯟꯅꯗꯨꯅ ꯆꯦꯒꯤ ꯃꯇꯦꯡꯅ ꯃꯩ ꯄꯨꯅꯕ ꯂꯥꯛꯅꯔꯝꯃꯤ, ꯑꯗꯨꯕꯨ ꯁꯛꯁꯦꯁ ꯑꯣꯏꯔꯝꯗꯦ꯫ ꯃꯕꯥꯅꯤꯛꯇ ꯄꯤꯔꯛꯄ ꯇꯥꯏꯝ ꯑꯗꯨꯁꯨ ꯂꯣꯏꯁꯤꯜꯂꯛꯂꯦ꯫ ꯃꯈꯣꯏ ꯑꯅꯤ ꯇꯥꯟꯅꯩ, "ꯏꯕꯥꯅꯤꯛ ꯁꯣꯏꯕ ꯇꯥꯔꯦ, ꯀꯔꯝ ꯇꯧꯅꯤ?" ꯑꯃꯅ ꯍꯥꯏꯔꯛꯈꯤ, "ꯃꯍꯥꯔꯥꯖ ꯕꯤꯔꯕꯜꯗ ꯃꯇꯦꯡ ꯅꯤꯁꯤ, ꯅꯠꯇ꯭ꯔꯕꯗꯤ ꯌꯥꯔꯔꯣꯏ꯫" ꯑꯃꯅ ꯍꯥꯏꯔꯛꯈꯤ, "ꯀꯔꯝꯅꯅꯣ ꯍꯥꯏꯖꯔꯨꯒꯗꯕ ꯃꯉꯣꯟꯗ? ꯑꯩꯈꯣꯏꯗꯤ ꯃꯥꯒꯤ ꯐꯠꯇꯕꯇ ꯁꯤꯜꯂꯛꯂꯤꯕꯅꯤ ꯑꯁꯨꯛ ꯀꯨꯏꯕ꯫ ꯑꯗꯨꯃꯛꯄꯨ ꯃꯥ ꯅꯠꯇꯅ ꯎꯄꯥꯏꯗꯤ ꯂꯩꯇꯦ꯫" ꯑꯁꯨꯝꯅ ꯃꯈꯣꯏ ꯑꯅꯤ ꯕꯤꯔꯕꯜꯒꯤ ꯅꯥꯛꯇ ꯂꯥꯛꯈꯤ꯫ ꯕꯤꯔꯕꯜꯅ ꯅꯨꯄꯥ ꯑꯃꯗꯨꯗ ꯍꯥꯏꯈꯤ, "ꯅꯪꯅ ꯆꯦꯒꯤ ꯍꯨꯃꯥꯏ ꯑꯃ ꯁꯥꯗꯨꯅ ꯄꯨꯔꯣ, ꯃꯗꯨꯅꯤ ꯅꯨꯡꯁꯤꯠ ꯆꯦꯅ ꯄꯨꯔꯛꯄ ꯍꯥꯏꯔꯤꯕꯁꯦ꯫ ꯑꯗꯨꯒ ꯅꯪꯅ ꯆꯦꯒꯤ ꯃꯇꯦꯡꯅ ꯂꯦꯟꯇꯔꯟ ꯑꯃ ꯁꯥꯔꯣ, ꯃꯌꯥꯏꯗ ꯀꯦꯟꯗꯜ ꯑꯃ ꯆꯨꯔꯣ, ꯆꯦꯗꯣ ꯆꯥꯛꯇꯕꯒꯤ ꯃꯑꯣꯡꯗ ꯁꯦꯝꯃꯨ, ꯃꯗꯨꯅꯤ ꯆꯦꯗ ꯃꯩ ꯄꯨꯕ ꯍꯥꯏꯔꯤꯕꯁꯦ꯫" ꯃꯈꯣꯏ ꯑꯅꯤ ꯍꯔꯥꯎꯈꯤ꯫ ꯑꯁꯨꯝꯅ ꯅꯤꯡꯊꯧꯒꯤ ꯔꯥꯖ ꯗꯔꯕꯥꯔꯗ ꯆꯠꯂꯒ ꯎꯠꯈꯤ꯫ ꯅꯤꯡꯊꯧ ꯌꯥꯝꯅ ꯍꯔꯥꯎꯈꯤ, ꯑꯗꯨꯕꯨ ꯍꯪꯂꯛꯈꯤ, "ꯃꯁꯤ ꯅꯈꯣꯏ ꯑꯅꯤꯒꯤ ꯑꯥꯏꯗꯤꯌꯥꯔꯥ ꯅꯠꯇ꯭ꯔꯒ ꯀꯅꯥꯒꯨꯝꯕꯒꯤ?" ꯃꯈꯣꯏ ꯑꯅꯤꯅ ꯁꯦꯡꯅ ꯍꯥꯏꯗꯣꯛꯈꯤ, "ꯏꯅꯤꯡꯊꯧ, ꯃꯍꯥꯔꯥꯖ ꯕꯤꯔꯕꯜꯒꯤ ꯑꯥꯏꯗꯤꯌꯥꯅ ꯇꯧꯖꯔꯛꯄꯅꯤ꯫" ꯑꯁꯨꯝꯅ ꯑꯃꯨꯛꯀ ꯕꯤꯔꯕꯜꯒꯤ ꯏꯖꯠ ꯋꯥꯡꯈꯤ꯫ ꯃꯉꯥꯁꯨꯕ ꯋꯥꯔꯤ, ꯂꯝꯍꯦꯟꯕ ꯅꯨꯄꯤ ꯑꯃ꯫ ꯅꯣꯡꯃ ꯑꯛꯕꯔꯅ ꯕꯤꯔꯕꯜꯗ ꯍꯥꯏ, "ꯕꯤꯔꯕꯜ, ꯅꯪꯗꯤ ꯌꯥꯝꯅ ꯆꯦꯛꯁꯤꯟꯕꯒ ꯂꯣꯏꯅꯅ ꯄꯥꯏꯔꯛꯀꯤ ꯒ꯭ꯌꯥꯟ ꯌꯥꯝꯅ ꯌꯥꯎꯏ꯫ ꯅꯪ ꯍꯥꯏꯕ ꯉꯝꯒꯗ꯭ꯔꯥ, ꯑꯆꯨꯝꯕ ꯑꯃꯗꯤ ꯑꯔꯥꯟꯕ ꯑꯅꯤꯁꯤꯒꯤ ꯃꯔꯛꯇ ꯈꯦꯠꯅꯕ ꯀꯔꯤꯅꯣ?" ꯕꯤꯔꯕꯜꯅ ꯈꯨꯝꯈꯤ, "ꯃꯍꯥꯔꯥꯖ, ꯑꯆꯨꯝꯕ ꯑꯃꯗꯤ ꯑꯔꯥꯟꯕꯒꯤ ꯃꯔꯛꯇ ꯈꯦꯠꯅꯔꯤꯕꯁꯦ ꯃꯤꯠ ꯑꯃꯁꯨꯡ ꯅꯥꯀꯣꯡꯒ ꯈꯦꯠꯅꯕꯒꯨꯝꯕꯅꯤ꯫ ꯅꯥꯅ ꯇꯥꯕꯁꯤꯗ ꯑꯁꯣꯏꯕ ꯌꯥꯎꯏ, ꯑꯗꯨꯒ ꯃꯤꯠꯅ ꯎꯕ ꯍꯥꯏꯕꯁꯤꯗꯤ ꯑꯃꯨꯛ ꯁꯣꯏꯗ꯭ꯔꯕꯅꯤ꯫" ꯑꯛꯕꯔꯅ ꯈꯨꯝꯂꯛꯈꯤ, "ꯃꯗꯨ ꯀꯔꯝꯅ?" ꯃꯁꯤꯗ ꯕꯤꯔꯕꯜꯅ ꯃꯍꯥꯛꯅ ꯎꯕ ꯋꯥꯔꯤ ꯑꯃ ꯂꯤꯔꯛꯈꯤ꯫ "ꯏꯅꯤꯡꯊꯧ, ꯅꯣꯡꯃ ꯅꯨꯄꯤ ꯃꯄꯥꯡꯒꯜ ꯐꯕꯤ ꯑꯃꯒ ꯃꯁꯥ ꯄꯥꯕ ꯄꯥꯈꯪ ꯑꯃꯒ ꯑꯩꯒꯤ ꯌꯨꯝꯗ ꯂꯥꯛꯈꯤ꯫ ꯅꯨꯄꯤ ꯑꯗꯨꯅ ꯑꯩꯒꯤ ꯌꯨꯝ ꯈꯪꯕ ꯖꯥꯠꯅꯤ, ꯑꯗꯨꯒ ꯅꯨꯄꯥ ꯑꯗꯨꯅꯗꯤ ꯑꯩꯒꯤ ꯌꯨꯝ ꯈꯪꯖꯗꯕ꯫ ꯅꯨꯄꯥ ꯑꯗꯨꯅ ꯑꯩꯉꯣꯟꯗ ꯋꯥ ꯈꯔ ꯍꯥꯏꯖꯒꯦ ꯂꯥꯛꯄꯗ ꯂꯝꯕꯤꯗ ꯅꯨꯄꯤ ꯑꯗꯨ ꯊꯦꯡꯅꯔꯨꯕ ꯖꯥꯠꯅꯤ꯫ ꯑꯗꯨꯗ ꯅꯨꯄꯤ ꯑꯗꯨꯅ ꯌꯨꯝ ꯇꯥꯛꯄꯤꯒꯦ ꯍꯥꯏꯔꯒ ꯃꯈꯣꯏ ꯑꯅꯤ ꯑꯩꯒꯤ ꯌꯨꯝꯗ ꯂꯥꯛꯈ꯭ꯔꯦ꯫ ꯑꯗꯨꯕꯨ ꯅꯨꯄꯤ ꯑꯗꯨꯅ ꯑꯩꯒꯤ ꯏꯃꯥꯡꯗ ꯀꯞꯂꯒ ꯍꯥꯏꯔꯛꯈꯤ, ꯅꯨꯄꯥ ꯑꯁꯤꯅ ꯃꯥꯒꯤ ꯃꯉꯛꯇꯒꯤ ꯁꯅꯥ ꯂꯤꯛ ꯑꯃꯁꯨꯡ ꯄꯣꯠ ꯈꯔ ꯃꯨꯟꯕꯤꯈ꯭ꯔꯦ, ꯃꯁꯤꯒꯤ ꯕꯤꯆꯥꯔ ꯇꯧꯕꯤꯌꯨ꯫" ꯑꯩꯅ ꯍꯪꯉꯤ, "ꯑꯁꯦꯡꯕꯔꯥ ꯅꯨꯄꯥ?" ꯅꯨꯄꯥ ꯑꯗꯨꯅ ꯍꯥꯏ, "ꯅꯠꯇꯦ ꯃꯍꯥꯔꯥꯖ, ꯃꯥꯅ ꯑꯩꯕꯨ ꯂꯝꯕꯤ ꯇꯥꯛꯄꯤꯔꯒ ꯃꯔꯥꯜ ꯁꯤꯔꯤꯅꯤ꯫" ꯑꯗꯨꯗꯒꯤ ꯅꯨꯄꯤꯗꯨꯗ ꯑꯩꯅ ꯍꯪꯉꯤ, "ꯅꯪꯒꯤ ꯄꯣꯠ ꯑꯗꯨꯒꯤ ꯃꯃꯜ ꯀꯌꯥꯅꯣ?" ꯅꯨꯄꯤꯗꯨꯅ ꯍꯥꯏꯔꯛꯈꯤ, "ꯁꯅꯥꯒꯤ ꯁꯤꯛꯀꯥ 1000ꯒꯤ ꯆꯥꯡꯒꯤ ꯑꯣꯏꯅꯤ꯫" ꯑꯩꯅ ꯃꯗꯨ ꯄꯤꯔꯦ ꯅꯨꯄꯤꯗꯨꯗ꯫ ꯃꯗꯨꯗꯒꯤ ꯃꯥ ꯍꯔꯥꯎꯅ ꯃꯌꯨꯝꯗ ꯆꯠꯈ꯭ꯔꯦ꯫ ꯑꯃꯔꯣꯝꯗ ꯅꯨꯄꯥ ꯑꯁꯤ ꯀꯞꯂꯝꯃꯤ, "ꯃꯍꯥꯔꯥꯖ, ꯑꯩ ꯏꯔꯥꯟ ꯂꯩꯖꯗꯦ꯫" ꯃꯁꯤꯗ ꯑꯩꯅ ꯍꯥꯏ, "ꯅꯪ ꯅꯔꯥꯜ ꯂꯩꯇꯕ ꯃꯤꯅꯤ ꯍꯥꯏꯔꯕꯗꯤ ꯅꯨꯄꯤ ꯑꯗꯨꯗꯒꯤ ꯄꯩꯁꯥꯗꯣ ꯃꯨꯟꯗꯨꯅ ꯄꯨꯔꯛꯎ꯫" ꯅꯨꯄꯥꯗꯨ ꯆꯠꯈ꯭ꯔꯦ꯫ ꯂꯝꯕꯤꯗ ꯃꯈꯣꯏ ꯑꯅꯤ ꯈꯠꯅꯔꯦ꯫ ꯅꯨꯄꯤ ꯑꯗꯨꯅ ꯅꯨꯄꯥ ꯑꯗꯨꯕꯨ ꯐꯨꯕꯤꯔꯦ, ꯃꯨꯟꯕ ꯉꯝꯗ꯭ꯔꯦ꯫ ꯃꯗꯨꯗ ꯑꯩ ꯌꯧꯁꯤꯟꯈ꯭ꯔꯦ꯫ ꯅꯨꯄꯤ ꯑꯗꯨꯗ ꯍꯥꯏ, "ꯅꯪ ꯅꯔꯥꯜ ꯂꯩꯔꯕꯅꯤ, ꯅꯪꯅ ꯐꯨꯕ ꯉꯝꯂꯤꯕ ꯃꯤ ꯑꯁꯤꯅ ꯅꯉꯣꯟꯗꯒꯤ ꯀꯔꯝꯅ ꯄꯣꯠ ꯃꯨꯟꯒꯅꯤ?" ꯑꯁꯨꯝꯅ ꯅꯨꯄꯤ ꯑꯗꯣ ꯏꯀꯥꯏꯅ ꯍꯟꯈꯤꯕ ꯇꯥꯈꯤ, ꯃꯥꯒꯤ ꯃꯔꯥꯜ ꯌꯥꯖꯔꯝꯃꯤ꯫ ꯑꯁꯤꯅꯤ ꯃꯍꯥꯔꯥꯖ, ꯎꯕꯒ ꯇꯥꯕꯒ ꯈꯦꯠꯅꯩ ꯍꯥꯏꯔꯤꯕꯁꯦ꯫ ꯄꯥꯔꯠ ꯑꯁꯤꯒꯤ ꯑꯣꯏꯅ ꯋꯥꯔꯤ ꯃꯆꯥ ꯃꯉꯥꯁꯤꯒ ꯂꯣꯏꯅꯅ ꯂꯣꯏꯁꯤꯟꯖꯔꯒꯦ꯫ ꯃꯊꯪꯒꯤ ꯄꯥꯔꯠꯇ ꯑꯃꯨꯛ ꯌꯦꯡꯁꯤ꯫ ꯌꯦꯡꯕꯤꯕꯒꯤꯗꯃꯛ ꯊꯥꯒꯠꯆꯔꯤ꯫